ꯄꯥꯔꯇꯤꯒꯤ ꯑꯣꯏꯒꯦꯔꯥ, ꯏꯃꯨꯡ ꯃꯅꯨꯡꯒꯤ ꯑꯣꯏꯒꯦꯔꯥ, ꯃꯔꯨꯞ ꯃꯄꯥꯡ ꯑꯣꯏꯒꯦꯔꯥ, ꯗ꯭ꯔꯒꯀꯤ ꯀꯦꯁꯇ ꯆꯦꯟꯅꯕꯁꯤꯡ ꯂꯦꯝꯅ ꯊꯥꯔꯣꯏ, ꯆꯩꯔꯥꯛ ꯄꯤꯒꯅꯤ, ꯑꯦꯟ ꯕꯤꯔꯦꯟ꯫ ꯇꯨꯡꯒꯤ ꯃꯔꯨ ꯑꯣꯏꯅ ꯍꯧꯔꯛꯂꯤꯕ ꯃꯤꯔꯣꯜ ꯀꯌꯥꯒꯤꯗꯃꯛ ꯂꯩꯉꯥꯛ ꯑꯁꯤꯅ ꯋꯥꯔ ꯑꯣꯟ ꯗ꯭ꯔꯒ ꯂꯦꯞꯇꯅ ꯆꯠꯊꯔꯤ꯫ ꯗ꯭ꯔꯒꯀꯤ ꯀꯦꯁꯇ ꯆꯦꯟꯅꯕꯁꯤꯡ ꯄꯥꯔꯇꯤꯒꯤ ꯑꯣꯏꯒꯦꯔꯥ, ꯏꯃꯨꯡ ꯃꯅꯨꯡ ꯑꯣꯏꯒꯦꯔꯥ, ꯃꯔꯨꯞ ꯑꯣꯏꯒꯦꯔꯥ, ꯑꯣꯐꯤꯁꯤꯌꯦꯜ ꯑꯣꯏꯒꯦꯔꯥ, ꯑꯃꯠꯇ ꯂꯦꯝꯅ ꯊꯥꯔꯣꯏ, ꯆꯩꯔꯥꯛ ꯄꯤꯒꯅꯤ ꯍꯥꯏꯅ ꯁꯤꯑꯦꯝꯅ ꯐꯣꯡꯗꯣꯛꯈ꯭ꯔꯦ꯫ ꯄ꯭ꯂꯥꯅꯤꯡ ꯗꯤꯄꯥꯔꯠꯃꯦꯟꯠꯅ ꯁꯤꯟꯗꯨꯅ ꯁ꯭ꯇꯥꯔꯠ ꯑꯞ ꯁ꯭ꯀꯤꯝꯒꯤ ꯁꯦꯀꯦꯟ ꯔꯥꯎꯟꯒꯤ ꯑꯍꯥꯟꯕ ꯏꯟꯁꯇꯣꯜꯃꯦꯟꯠꯀꯤ ꯑꯣꯏꯅ ꯉꯁꯤ ꯆꯤꯐ ꯃꯤꯅꯤꯁꯇꯔ ꯕꯪꯒ꯭ꯂꯣꯗ ꯄꯥꯡꯊꯣꯛꯄ ꯕꯦꯅꯤꯐꯤꯁꯔꯤꯁꯤꯡꯗ ꯆꯦꯛ ꯌꯦꯟꯊꯣꯛꯄꯒꯤ ꯊꯧꯔꯝꯗ ꯄꯥꯎꯃꯤꯁꯤꯡꯅ ꯍꯪꯈꯤꯕ ꯋꯥꯍꯪꯒꯤ ꯄꯥꯎꯈꯨꯝ ꯄꯤꯔꯗꯨꯅ ꯁꯤꯑꯦꯝꯅ ꯍꯥꯏꯈꯤ, ꯗ꯭ꯔꯒ ꯂꯣꯠ ꯂꯣꯠ ꯄꯨꯁꯤꯜꯂꯛꯂꯤꯕ ꯃꯌꯥꯝ ꯑꯁꯤ ꯂꯩꯉꯥꯛꯅ ꯐꯥꯎ ꯍꯥꯏꯗꯨꯅ ꯐꯥꯍꯟꯕꯅꯤ꯫ ꯆꯥꯔꯖ ꯁꯤꯠ ꯊꯥꯒꯠꯂꯤꯕ ꯃꯌꯥꯝ ꯑꯁꯤꯁꯨ ꯆꯥꯔꯖ ꯁꯤꯠ ꯊꯥꯒꯠꯂꯛꯎ ꯍꯥꯏꯗꯨꯅ ꯊꯥꯒꯠꯍꯟꯕꯅꯤ꯫ ꯆꯥꯔꯖ ꯁꯤꯠ ꯃꯇꯝ ꯆꯥꯗꯅ ꯊꯥꯒꯠꯂꯝꯕ, ꯗꯤꯂꯦ ꯇꯧꯔꯝꯕ ꯃꯌꯥꯝ ꯑꯗꯨ ꯁ꯭ꯇ꯭ꯔꯤꯝꯂꯥꯏꯟ ꯇꯧꯔꯀꯥꯟꯗ ꯋꯥꯔ ꯑꯣꯟ ꯗ꯭ꯔꯒ ꯑꯁꯤ ꯕꯤꯖꯦꯄꯤꯒꯤ ꯂꯩꯉꯥꯛ ꯑꯁꯤꯅ ꯆꯠꯊꯕꯅꯤ꯫ ꯆꯥꯔꯖ ꯁꯤꯠ ꯊꯥꯒꯠꯈ꯭ꯔꯕꯗꯤ ꯃꯗꯨ ꯀꯣꯔꯠꯀꯤ ꯃꯊꯧꯅꯤ, ꯑꯩꯈꯣꯏꯅ ꯈꯨꯠ ꯊꯤꯡꯖꯤꯜꯂꯨꯕ ꯌꯥꯗ꯭ꯔꯦ꯫ ꯀꯣꯔꯠꯀꯤ ꯇꯣꯉꯥꯟꯕ ꯂꯩꯖꯈ꯭ꯔꯦ꯫ ꯋꯥꯔ ꯑꯣꯟ ꯗ꯭ꯔꯒ ꯃꯈꯥ ꯆꯠꯊꯈꯤꯒꯅꯤ꯫ ꯃꯤꯌꯥꯝꯅ ꯍꯥꯏꯔꯛꯄꯒꯤ ꯃꯇꯨꯡ ꯏꯟꯅ ꯗ꯭ꯔꯒ ꯂꯂꯣꯟꯕꯁꯤꯡ ꯍꯦꯟꯅ ꯀꯟꯕ ꯆꯩꯔꯥꯛ ꯄꯤꯅꯕ ꯂꯣ ꯁꯦꯝꯒꯅꯤ꯫ ꯄꯥꯎꯆꯦ ꯈꯔꯗ ꯂꯨꯈꯧꯁꯩ ꯖꯧ ꯐꯥꯕꯒꯤ ꯃꯇꯥꯡꯗ ꯑꯩꯍꯥꯛꯀꯤ ꯃꯤꯡ ꯌꯥꯎꯔꯛꯂꯤꯕ ꯑꯁꯤ ꯀꯣꯔꯠꯇ ꯂꯩꯕ ꯂꯦꯇꯔ ꯑꯣꯏꯕꯅ ꯀꯣꯔꯠꯅ ꯂꯦꯞꯆꯁꯅꯨ꯫ ꯗ꯭ꯔꯒ ꯂꯂꯣꯟꯕꯁꯤꯡ ꯍꯦꯟꯅ ꯀꯟꯕ ꯆꯩꯔꯥꯛ ꯄꯤꯅꯅꯕ ꯁ꯭ꯇꯦꯠ ꯂꯩꯉꯥꯛꯅ ꯂꯣ ꯁꯦꯝꯕ ꯉꯝꯕ꯭ꯔꯥ ꯅꯠꯇ꯭ꯔꯒꯅ ꯅꯥꯐꯀꯤ ꯂꯩꯔꯤꯕ ꯑꯦꯛ ꯑꯁꯤ ꯑꯦꯃꯦꯟ ꯇꯧꯕ ꯌꯥꯕ꯭ꯔꯥ ꯍꯥꯏꯕꯗꯨ ꯂꯣ ꯗꯤꯄꯥꯔꯠꯃꯦꯟꯠꯀ ꯇꯥꯟꯅꯔꯤ ꯍꯥꯏꯅꯁꯨ ꯁꯤꯑꯦꯝꯅ ꯃꯈꯥ ꯇꯥꯅ ꯐꯣꯡꯗꯣꯔꯛꯈꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯀ꯭ꯋꯥꯔꯦꯟꯇꯥꯏꯟ ꯁꯦꯟꯇꯔꯗ ꯂꯩꯔꯝꯕ ꯃꯤꯑꯣꯏ ꯑꯃ ꯂꯩꯈꯤꯗ꯭ꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯅꯝꯕꯣꯜ ꯍꯥꯌꯔ ꯁꯦꯀꯦꯟꯗꯔꯤ ꯁ꯭ꯀꯨꯜꯗ ꯍꯥꯡꯕ ꯀꯝꯃꯨꯅꯤꯇꯤ ꯀ꯭ꯋꯥꯔꯦꯟꯇꯥꯏꯟ ꯁꯦꯟꯇꯔꯗ ꯂꯩꯕ ꯆꯍꯤ 40ꯔꯣꯝ ꯁꯨꯔꯕ ꯃꯤꯑꯣꯏ ꯑꯃ ꯉꯔꯥꯡ ꯅꯨꯃꯤꯗꯥꯡ ꯁꯦꯟꯇꯔ ꯑꯁꯤꯗ ꯂꯩꯈꯤꯗ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ ꯕꯤꯁꯅꯨꯄꯨꯔꯒꯤ chief medical officer doctor L ꯒꯣꯖꯦꯟꯗ꯭ꯔꯣꯅ ꯊꯥꯗꯣꯔꯛꯄ ꯆꯦꯔꯣꯜ ꯑꯃꯗ ꯐꯣꯡꯗꯣꯔꯛꯄꯗ, ꯂꯩꯈꯤꯗ꯭ꯔꯕ ꯃꯤꯑꯣꯏ ꯑꯁꯤ ꯒꯨꯋꯥꯍꯥꯇꯤꯗ ꯆꯍꯤ 7ꯂꯣꯝ ꯂꯩꯗꯨꯅ ꯇꯣꯉꯥꯟ ꯇꯣꯉꯥꯟꯕ ꯚꯥꯏꯔꯦꯜ ꯏꯟꯐꯦꯛꯁꯟꯒꯤ ꯑꯅꯥꯕ ꯀꯌꯥ ꯅꯥꯗꯨꯅ ꯂꯩꯔꯛꯈꯤꯕꯅꯤ ꯍꯥꯏꯔꯤ꯫ ꯑꯗꯨꯕꯨ ꯃꯍꯥꯛꯅ ꯀ꯭ꯋꯥꯔꯦꯟꯇꯥꯏꯟ ꯁꯦꯟꯇꯔ ꯑꯁꯤꯗ ꯂꯩꯔꯛꯄꯗ ꯑꯅꯥꯕ ꯍꯦꯟꯖꯤꯟꯕꯗꯒꯤ ꯁꯔꯚꯤꯂꯦꯟꯁ ꯑꯣꯐꯤꯁꯥꯔ ꯌꯥꯎꯅ ꯃꯦꯗꯤꯀꯦꯜ ꯑꯣꯐꯤꯁꯥꯔꯁꯤꯡꯅ ꯀꯨꯞꯅ ꯌꯦꯡꯁꯤꯜꯂꯕꯁꯨ ꯃꯁꯥꯒꯤ ꯑꯅꯥꯕꯅ ꯃꯔꯝ ꯑꯣꯏꯗꯨꯅ ꯂꯩꯈꯤꯗꯕꯅꯤ ꯍꯥꯏꯔꯤ꯫ ꯂꯩꯈꯤꯗ꯭ꯔꯕ ꯃꯤꯑꯣꯏ ꯑꯁꯤ ꯀꯣꯚꯤꯗ-19ꯒꯤ ꯔꯤꯖꯜ ꯂꯥꯛꯇ꯭ꯔꯤꯕꯅ ꯃꯍꯥꯛꯀꯤ ꯃꯊꯧ ꯃꯉꯝ ꯄꯥꯡꯊꯣꯛꯅꯕ ꯍꯣꯠꯅꯕꯗ ꯀꯣꯚꯤꯗ-19 ꯄꯣꯖꯤꯇꯤꯚ ꯑꯣꯏꯔꯕ ꯃꯤꯑꯣꯏ ꯑꯃꯗ ꯆꯠꯊꯕ ꯊꯧꯔꯥꯡꯁꯤꯡ ꯂꯧꯈꯠꯇꯨꯅ ꯑꯁꯣꯏ ꯑꯉꯥꯝ ꯊꯣꯛꯇꯅꯕ ꯍꯣꯠꯅꯈꯤ ꯍꯥꯏꯅꯁꯨ ꯆꯦꯔꯣꯜ ꯑꯗꯨꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄꯗ ꯑꯇꯣꯞꯄ ꯃꯔꯨꯑꯣꯏꯕ ꯄꯥꯎ ꯑꯃꯅ ꯑꯃꯨꯛ ꯑꯦꯝꯑꯦꯜꯑꯦ ꯇꯔꯦꯠꯀꯤ ꯗꯤꯁꯀ꯭ꯋꯥꯂꯤꯐꯤꯀꯦꯁꯟ ꯌꯥꯈꯤꯗ꯭ꯔꯦ꯫ ꯅꯥꯒꯥꯂꯦꯟ ꯁ꯭ꯇꯦꯠ ꯑꯦꯁꯦꯝꯕ꯭ꯂꯤꯒꯤ NPF MLA ꯇꯔꯦꯠꯀꯤ ꯃꯊꯛꯇ ꯊꯥꯡꯒꯠꯂꯛꯄ ꯗꯤꯁꯀ꯭ꯋꯥꯂꯤꯐꯤꯀꯦꯁꯟ ꯀꯦꯁ ꯑꯗꯨ ꯅꯥꯒꯥꯂꯦꯟ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯅ ꯌꯥꯈꯤꯗ꯭ꯔꯦ꯫ ꯖꯖꯃꯦꯟ ꯑꯗꯨ ꯉꯁꯤ ꯅꯨꯃꯤꯠ ꯌꯨꯡꯕ ꯃꯇꯨꯡꯗ ꯅꯥꯒꯥꯂꯦꯟ ꯂꯦꯖꯤꯁꯂꯦꯇꯤꯚ ꯑꯦꯁꯦꯝꯕ꯭ꯂꯤ ꯀꯟꯐꯔꯦꯟꯁ ꯍꯣꯜꯗ ꯄꯥꯔꯇꯤ ꯑꯅꯤꯃꯛꯀꯤ ꯃꯃꯥꯡꯗ ꯂꯥꯎꯊꯣꯛꯈꯤꯕꯅꯤ꯫ MLA ꯇꯔꯦꯠ ꯑꯗꯨꯗꯤ E ꯄꯥꯡꯇꯤꯌꯦꯡ, ꯏꯁꯛ ꯀꯣꯟꯌꯥꯛ, ꯀꯥꯏꯖꯣꯡꯖꯪ, BS ꯉꯥꯟꯂꯥꯡꯐꯣꯝ, ꯇꯣꯌꯥꯡꯆꯪ, N ꯊꯣꯡꯋꯥꯡꯀꯣꯌꯥꯛ ꯑꯗꯨꯒ CL ꯖꯣꯟꯅꯤ꯫ ꯃꯈꯣꯏꯕꯨ ꯆꯣꯇꯤꯁꯨ ꯁꯥꯖꯧ MLA ꯑꯗꯨꯒ ꯏꯝꯀꯣꯡ L ꯏꯝꯆꯦꯟ MLA disqualification ꯇꯧꯅꯕ ꯊꯥꯔꯛꯈꯤꯕꯅꯤ꯫ MLAꯁꯤꯡ ꯑꯁꯤꯅ ꯃꯈꯣꯏꯅ ꯅꯥꯒꯥ ꯄꯤꯄꯜ ꯐ꯭ꯔꯟꯠꯀꯤ ꯑꯣꯔꯤꯖꯤꯅꯦꯜ ꯄꯣꯂꯤꯇꯤꯀꯦꯜ ꯄꯥꯔꯇꯤ ꯑꯣꯏꯔꯤꯕ ꯑꯁꯤ ꯃꯦꯝꯕꯔꯁꯤꯡ ꯍꯥꯏꯕꯁꯤꯗ ꯆꯤꯡꯅꯅꯤꯡꯉꯥꯏ ꯂꯩꯇꯦ, ꯑꯗꯨꯅ ꯃꯈꯣꯏ 10 ꯁꯦꯗꯨꯜꯒꯤ ꯃꯈꯥꯗ ꯗꯤꯁꯀ꯭ꯋꯥꯂꯤꯐꯥꯏ ꯇꯧꯅꯅꯕꯒꯤ ꯆꯞ ꯆꯥꯕ ꯃꯔꯝ ꯂꯩꯇꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫